ꯉꯁꯤꯅ 18ꯁꯨꯕ ꯄꯔꯥ ꯑꯃꯨꯛ ꯄꯥꯔꯁꯤ꯫ ꯄꯔꯥꯒꯤ ꯃꯃꯤꯡꯅ ꯕꯤꯁꯅꯨꯄꯨꯔ ꯀꯥ ꯕꯤꯁꯅꯨ ꯃꯟꯗꯤꯔ꯫ ꯕꯤꯁꯅꯨꯄꯨꯔ ꯀꯥ ꯍꯥꯏꯕꯗꯤ ꯕꯤꯁꯅꯨꯄꯨꯔ ꯍꯥꯏꯔꯤꯕ ꯂꯝ ꯑꯁꯤꯒꯤ ꯕꯤꯁꯅꯨꯒꯤ ꯃꯟꯗꯤꯔ꯫ ꯄꯔꯥ ꯄꯥꯕ ꯍꯧꯔꯁꯤ꯫ तुम लोगों ने ꯍꯥꯏꯕꯗꯤ ꯅꯈꯣꯏꯅ, ꯕꯤꯁꯅꯨꯄꯨꯔ ꯀꯥ ꯕꯤꯁꯅꯨꯄꯨꯔꯒꯤ नाम ꯃꯤꯡ ꯑꯁꯦ सुना होगा ꯇꯥꯔꯝꯂꯒꯅꯤ꯫ ꯅꯈꯣꯏꯅ ꯕꯤꯁꯅꯨꯄꯨꯔ ꯍꯥꯏꯕ ꯃꯤꯡ ꯑꯁꯦ ꯇꯥꯔꯝꯂꯒꯅꯤ꯫ ये ꯃꯁꯦ इम्फाल टीडीम रोड पर है, ꯏꯝꯐꯥꯜ ꯇꯤꯗꯤꯝ ꯔꯣꯗꯇ ꯂꯩ꯫ ये ꯃꯁꯦ पहाड़ी तलहटी में ꯍꯥꯏꯕꯗꯤ ꯆꯤꯡꯒꯤ ꯃꯈꯣꯡꯒꯤ ꯂꯩꯇꯦꯝ ꯃꯥꯟꯅꯕ ꯂꯝꯗ बसा हुआ ꯂꯩꯔꯤꯕ एक नगर है ꯂꯝ ꯑꯃꯅꯤ꯫ ये ꯏꯝꯐꯥꯜ से ꯍꯥꯏꯕꯗꯤ ꯕꯤꯁꯅꯨꯄꯨꯔ ꯑꯁꯦ ꯏꯝꯐꯥꯜꯗꯒꯤ 27 किलोमीटर दूर है, 27 ꯀꯤꯂꯣꯃꯤꯇꯔ ꯂꯥꯞꯅ ꯂꯩ꯫ ये बिष्णुपुर जिले का ꯃꯁꯦ ꯕꯤꯁꯅꯨꯄꯨꯔ ꯍꯥꯏꯔꯤꯕ ꯗꯤꯁꯇ꯭ꯔꯤꯛ ꯑꯁꯤꯒꯤ जिला मुख्यालय है, ꯗꯤꯁꯇ꯭ꯔꯤꯛꯀꯤ ꯑꯣꯏꯕ ꯃꯔꯨꯑꯣꯏꯕ ꯃꯐꯝꯅꯤ꯫ ये ꯃꯁꯦ एक सुंदर ꯍꯥꯏꯗꯤ ꯐꯖꯔꯕ और रमणीय स्थान है, ꯄꯨꯛꯅꯤꯡ ꯁꯨꯝꯍꯠꯅꯤꯡꯉꯥꯏ ꯑꯣꯏꯔꯕ स्थान है ꯍꯥꯏꯕꯗꯤ ꯃꯐꯝꯅꯤ꯫ राजा कियाम्बा लमांगदोंग के राजा थे ꯍꯥꯏꯕꯗꯤ ꯔꯥꯖꯥ ꯀꯤꯌꯥꯝꯕꯁꯦ ꯂꯃꯥꯡꯗꯣꯡ, वर्तमान बिष्णुपुर, ꯍꯧꯖꯤꯛꯅ ꯕꯤꯁꯅꯨꯄꯨꯔ ꯍꯥꯏꯅ ꯈꯪꯅꯔꯤꯕ ꯑꯁꯤꯒꯤ राजा थे ꯅꯤꯡꯊꯧ ꯑꯣꯏꯔꯝꯃꯤ꯫ पोंग राजा चौफा खिखोम्बा इनका मित्र था। ꯄꯣꯡꯒꯤ ꯅꯤꯡꯊꯧ ꯆꯧꯐꯥ ꯈꯤꯈꯣꯝꯕꯅ ꯃꯍꯥꯛꯀꯤ ꯃꯔꯨꯞ ꯑꯣꯏꯔꯝꯃꯤ꯫ दोनों राजाओं ने ꯍꯥꯏꯕꯗꯤ ꯅꯤꯡꯊꯧ ꯑꯅꯤꯁꯤꯅ मिलकर ꯄꯨꯜꯂꯒ कियाम खम्फाट युद्ध जीता। ꯀꯤꯌꯥꯝꯒꯤ ꯂꯥꯟꯐꯝ ꯑꯁꯦ ꯃꯈꯣꯏ ꯑꯅꯤꯅ ꯄꯨꯟꯅ ꯃꯥꯏ ꯄꯥꯛꯈꯤ꯫ राजा चौफा खिखोम्बा ने ꯅꯤꯡꯊꯧ ꯆꯧꯐꯥ ꯈꯤꯈꯣꯝꯕꯅ राजा कियाम्बा को ꯔꯥꯖꯥ ꯀꯤꯌꯥꯝꯕꯗ विष्णु का ꯕꯤꯁꯅꯨꯒꯤ एक शाल चक्र भेंट के रूप में दिया। ꯕꯤꯁꯅꯨꯒꯤ ꯆꯥꯎꯔꯕ ꯆꯀ꯭ꯔ ꯑꯃ भेंट के रूप में ꯍꯥꯏꯕꯗꯤ ꯈꯨꯗꯣꯜ ꯑꯣꯏꯅ ꯄꯤꯈꯤ꯫ सन 1474 में, 1474ꯗ राजा कियाम्बा ने ꯅꯤꯡꯊꯧ ꯀꯤꯌꯥꯝꯕꯅ लमांगदोंग में ꯂꯃꯥꯡꯗꯣꯡꯗ विष्णु की प्रथम पूजा की, ꯕꯤꯁꯅꯨꯒꯤ प्रथम पूजा ꯍꯥꯏꯕꯗꯤ ꯑꯍꯥꯟꯕ ꯄꯨꯖꯥ ꯇꯧꯈꯤ꯫ विष्णु की पूजा का ꯕꯤꯁꯅꯨꯒꯤ ꯄꯨꯖꯥ ꯇꯧꯕꯒꯤ पहला स्थान ꯑꯍꯥꯟꯕ ꯃꯐꯝ होने के कारण ꯑꯣꯏꯕꯅ ꯃꯔꯝ ꯑꯣꯏꯔꯒ उस जगह का नाम ꯃꯗꯨꯒꯤ जगह का ꯍꯥꯏꯗꯤ ꯃꯐꯝ ꯑꯗꯨꯒꯤ नाम ꯃꯃꯤꯡ ꯑꯗꯣ विष्णुपुर पड़ गया, ꯕꯤꯁꯅꯨꯄꯨꯔ ꯀꯧꯅꯈꯤ꯫ तब से ꯃꯇꯝ ꯑꯗꯨꯗꯒꯤ ꯍꯧꯔꯒ उस स्थान को ꯃꯐꯝ ꯑꯗꯨꯕꯨ विष्णुपुर के नाम से जाना जाता है, ꯕꯤꯁꯅꯨꯄꯨꯔ ꯍꯥꯏꯅ ꯈꯪꯅꯔꯛꯈꯤ꯫ ये रही विष्णु और विष्णुपुर से संबंधित बात। ꯃꯁꯤꯅꯤ ꯕꯤꯁꯅꯨ ꯑꯃꯁꯨꯡ ꯕꯤꯁꯅꯨꯄꯨꯔꯒ संबंधित बात ꯍꯥꯏꯗꯤ ꯃꯔꯤ ꯂꯩꯅꯕ ꯋꯥ꯫ अब ꯍꯧꯖꯤꯛꯇꯤ विष्णु मंदिर की बातें सुनो। ꯍꯧꯖꯤꯛꯅ ꯑꯃꯨꯛ ꯕꯤꯁꯅꯨ ꯍꯥꯏꯕ ꯂꯥꯏ ꯑꯁꯤꯒꯤ ꯃꯟꯗꯤꯔꯒꯤ ꯃꯔꯝꯗ ꯋꯥ ꯇꯥꯔꯣ꯫ विष्णु मंदिर, ꯕꯤꯁꯅꯨ ꯃꯟꯗꯤꯔ ꯑꯁꯦ विष्णुपुर में है, ꯕꯤꯁꯅꯨꯄꯨꯔꯗ ꯂꯩ꯫ इसका निर्माण काल ꯍꯥꯏꯗꯤ ꯃꯁꯤꯒꯤ ꯁꯥꯕ ꯍꯧꯈꯤꯕꯁꯦ सन 1520 है, 1520ꯗ ꯁꯥꯕ ꯍꯧꯈꯤꯕꯅꯤ꯫ राजा कियाम्बा के, ꯔꯥꯖꯥ ꯅꯤꯡꯊꯧ ꯀꯤꯌꯥꯝꯕꯒꯤ राज्यकाल में ꯍꯥꯏꯗꯤ ꯄꯥꯜꯂꯤꯉꯩ ꯃꯇꯝꯗ इसका निर्माण हुआ था, ꯃꯁꯤꯕꯨ ꯁꯥꯒꯠꯄ ꯍꯧꯕꯒꯤ ꯊꯕꯛ ꯑꯁꯦ ꯍꯧꯈꯤꯕꯅꯤ꯫ इस मंदिर का, ꯃꯁꯤꯒꯤ ꯃꯟꯗꯤꯔ ꯑꯁꯤꯒꯤ एक ही कमरा है, एक ही ꯍꯥꯏꯗꯤ ꯑꯃꯈꯛꯇꯃꯛ कमरा है, ꯀꯥ ꯂꯩ꯫ ꯃꯟꯗꯤꯔ ꯑꯁꯤꯒꯤ ꯀꯥ ꯑꯃꯈꯛꯇꯪ ꯂꯩ꯫ इसकी छत, ꯃꯁꯤꯒꯤ ꯃꯟꯗꯤꯔ ꯑꯁꯤꯒꯤ ꯃꯊꯛꯀꯤ ꯁꯔꯨꯛ ꯑꯁꯦ, ꯌꯨꯝꯊꯛꯀꯤ ꯁꯔꯨꯛ ꯑꯁꯦ गुंबदाकार ꯍꯥꯏꯕꯗꯤ ꯃꯇꯨꯝ ꯇꯥꯕ ꯃꯑꯣꯡꯗ ꯑꯣꯏ꯫ ये मंदिर, ꯃꯁꯤꯒꯤ ꯃꯟꯗꯤꯔ ꯑꯁꯦ विशेष प्रकार की, ꯊꯣꯏꯗꯣꯛꯄ ꯃꯈꯜꯒꯤ छोटी, ꯑꯄꯤꯛꯄ ईंटों से ꯍꯥꯏꯕꯗꯤ ꯆꯦꯛꯁꯤꯡꯅ बना हुआ है, ꯁꯦꯝꯈꯤꯕꯅꯤ꯫ इन ईंटों को ꯍꯥꯏꯕꯗꯤ ꯃꯗꯨꯒꯤ ꯆꯦꯛꯁꯤꯡ ꯑꯗꯣ चीनी प्रणाली से ꯍꯥꯏꯗꯤ ꯆꯩꯅꯥꯒꯤ ꯑꯣꯏꯕ ꯁꯦꯝꯕ ꯃꯑꯣꯡꯗ बनाई गई ईंटें कहा जाता है꯫ ꯆꯩꯅꯥꯒꯤ ꯃꯑꯣꯡꯗ, ꯆꯩꯅꯥꯒꯤ ꯁꯦꯝꯕ ꯃꯑꯣꯡꯗ ꯁꯦꯝꯈꯤꯕ ꯆꯦꯛꯁꯤꯡꯅꯤ ꯍꯥꯏꯅꯩ꯫ मंदिर की बनावट, मंदिर की ꯍꯥꯏꯗꯤ ꯃꯟꯗꯤꯔꯒꯤ बनावट ꯁꯦꯝꯕ ꯁꯥꯕꯒꯤ ꯃꯑꯣꯡꯗ चीन की, ꯆꯩꯅꯥꯔꯣꯝꯒꯤ भवन निर्माण ꯍꯥꯏꯗꯤ ꯌꯨꯝ ꯁꯥꯕꯒꯤ ꯃꯑꯣꯡꯁꯨ प्रभाव है, भवन निर्माण कला का प्रभाव है ꯍꯥꯏꯕꯗꯤ ꯌꯨꯝ ꯁꯥꯕꯒꯤ ꯃꯑꯣꯡꯁꯨ ꯃꯃꯤ ꯇꯥꯕ ꯐꯪꯉꯤ꯫ इस कारण, ꯃꯔꯝ ꯑꯁꯤꯅ ये मंदिर, ꯃꯁꯤꯒꯤ ꯃꯟꯗꯤꯔ ꯑꯁꯦ बहुत मशहूर है, बहुत मशहूर है ꯍꯥꯏꯕꯗꯤ ꯌꯥꯝꯅ ꯃꯃꯤꯡ ꯆꯠꯂꯤ꯫ विष्णु का, ꯕꯤꯁꯅꯨꯒꯤ साल चक्र इम्फाल में श्री श्री गोविंद के मंदिर में प्रतिस्थापित होने के बाद, ꯍꯥꯏꯕꯗꯤ ꯕꯤꯁꯅꯨꯒꯤ ꯆꯀ꯭ꯔ ꯑꯗꯣ ꯏꯝꯐꯥꯜꯗ ꯂꯩꯕ ꯁ꯭ꯔꯤ ꯁ꯭ꯔꯤ ꯒꯣꯕꯤꯟꯗꯒꯤ ꯃꯟꯗꯤꯔꯗ प्रतिस्थापित होने के बाद, ꯍꯥꯏꯗꯤ ꯊꯝꯂꯕ ꯃꯇꯨꯡꯗ, आज ये मंदिर, ꯍꯧꯖꯤꯛꯇꯤ ꯃꯁꯤꯒꯤ ꯃꯟꯗꯤꯔ ꯑꯁꯦ वहाँ अकेला चुपचाप खड़ा है, ꯍꯥꯏꯕꯗꯤ ꯃꯐꯝ ꯑꯗꯨꯗ ꯇꯨꯃꯤꯟꯅ ꯂꯩꯔꯦ, ꯍꯥꯏꯕꯗꯤ ꯀꯅꯥꯃꯠꯇ ꯃꯐꯝ ꯑꯗꯨꯗ ꯈꯣꯏꯔꯝꯕ ꯆꯪꯅꯗ꯭ꯔꯦ, ꯀꯔꯤꯃꯠꯇ ꯂꯩꯇ꯭ꯔꯦ꯫